ꯃꯌꯥꯝ ꯐꯨꯠꯄ ꯂꯣꯏꯔꯒ ꯈꯥꯡꯗ ꯍꯩꯗꯣꯛꯆꯔꯦ ꯁꯤꯁꯦ ꯑꯃꯨꯛ ꯍꯧꯖꯤꯛ ꯉꯧꯗꯣꯏꯅꯦ ꯃꯌꯥꯝ ꯐꯖꯅ ꯁꯤ ꯂꯩꯔꯦꯀꯣ ꯃꯌꯥꯝ ꯄꯣꯠꯁꯦ ꯌꯥꯝ ꯂꯣꯏꯁꯤꯜꯂꯛꯑꯦ ꯃꯌꯥꯝ ꯉꯧꯕꯩꯗꯤ ꯃꯍꯥꯎ ꯇꯪꯒꯦꯅ ꯁꯤꯗ ꯈꯔ ꯂꯧꯊꯔꯦ ꯏꯆꯤꯟ ꯏꯅꯥꯎ ꯃꯌꯥꯝ ꯉꯁꯤꯗꯤ ꯑꯣꯛ ꯈꯨꯊꯣꯡ ꯑꯅꯧꯕ ꯑꯃꯃꯨꯛ ꯄꯨꯔꯒ ꯂꯥꯛꯆꯔꯦ ꯑꯗꯣ ꯃꯌꯥꯝ ꯚꯤꯗꯤꯑꯣꯁꯦ ꯍꯧꯕꯗꯒꯤ ꯂꯣꯏꯐꯥꯎ ꯌꯦꯡꯕꯤꯌꯨ ꯇ꯭ꯔꯥꯏ ꯑꯃꯨꯛꯇ ꯇꯧꯕꯤꯌꯨꯀꯣ ꯃꯌꯥꯝ ꯑꯗꯨꯒ ꯁꯤꯒꯤ ꯈꯨꯊꯣꯡꯁꯦ ꯑꯃꯨꯛꯇꯪ ꯊꯣꯡꯉꯒ ꯆꯥꯕꯤꯌꯨ ꯀꯃꯥꯏꯅ ꯇꯧꯒꯦꯗꯣ ꯃꯍꯥꯎ ꯌꯦꯡꯕꯤꯌꯨ ꯌꯥꯝ ꯊꯤꯅ ꯍꯥꯎꯕꯅꯤ ꯑꯩꯒꯤ ꯚꯤꯗꯤꯑꯣꯁꯤꯗ ꯑꯗꯨꯝ ꯍꯧꯗꯩ ꯂꯣꯏꯐꯥꯎ ꯁ꯭ꯇꯦꯞ ꯕꯥꯏ ꯁ꯭ꯇꯦꯞ ꯇꯥꯛꯆꯔꯛꯑꯒꯦ ꯂꯣꯏꯐꯥꯎ ꯌꯦꯡꯕꯤꯔꯣ ꯑꯗꯨꯒ ꯇ꯭ꯔꯥꯏ ꯑꯃꯨꯛꯇ ꯇꯧꯕꯤꯌꯨ ꯑꯗꯣ ꯑꯩꯒꯤ ꯆꯦꯅꯦꯜꯁꯤꯗ ꯅꯧꯅ ꯂꯥꯛꯄꯤꯕ ꯑꯩꯒꯤ ꯚꯤꯌꯨꯋꯔꯁꯤꯡ ꯌꯥꯎꯕꯤꯔꯒꯗꯤ ꯃꯌꯥꯝ ꯂꯥꯏꯛ ꯁꯤꯌꯥꯔ ꯁꯕꯁꯀ꯭ꯔꯥꯏꯕ ꯇꯧꯁꯟꯕꯤꯔꯝꯃꯣ ꯃꯌꯥꯝ ꯑꯣꯛꯁꯥꯁꯦ ꯊꯥꯎ ꯈꯔ ꯂꯧꯊꯣꯛꯀꯦꯅ ꯍꯥꯟꯅ ꯃꯩꯗ ꯍꯥꯟꯅ ꯁꯨꯃꯥꯏꯅ ꯈꯔ ꯂꯧꯊꯣꯛꯏꯅꯤ ꯑꯗꯨꯒ ꯀꯨꯀꯔꯗ ꯑꯃꯨꯛ ꯐꯨꯠꯇꯣꯛꯑꯒ ꯉꯧꯒꯦ ꯀꯪꯅ ꯅꯞ ꯅꯞ ꯂꯥꯎꯅ ꯊꯥꯎ ꯍꯥꯞꯇꯕꯤꯗ ꯁꯣꯟꯗꯩꯁꯨ ꯂꯩꯇ ꯁꯤꯁꯦ ꯔꯤꯞꯁꯀꯤ ꯁꯔꯨꯛꯇꯨꯅꯦꯕꯀꯣ ꯃꯌꯥꯝꯀꯣ ꯁꯤꯒꯤ ꯌꯥꯏꯕ ꯂꯣꯏꯈ꯭ꯔꯦ ꯃꯔꯣꯟ ꯑꯃ ꯌꯥꯏꯈ꯭ꯔꯕꯅꯤ ꯒ꯭ꯌꯥꯁ ꯃꯊꯛꯇ ꯑꯗꯨꯝ ꯀꯔꯥꯏ ꯇꯧꯔꯒ ꯁꯤ ꯃꯌꯥꯝ ꯃꯔꯣꯟ ꯑꯃ ꯌꯥꯏꯕ ꯂꯣꯏꯈ꯭ꯔꯦ ꯁꯤꯅ ꯀꯦꯞꯁꯨꯜ ꯌꯥꯎꯕ ꯁꯔꯨꯛꯁꯤꯡꯗꯨꯅꯤ ꯃꯌꯥꯝ ꯁꯤ ꯃꯔꯣꯟ ꯑꯃ ꯌꯥꯏ ꯂꯣꯏꯈ꯭ꯔꯦ ꯁꯤ ꯊꯥꯎ ꯐꯅꯌꯥꯝ ꯇꯥꯔꯦ ꯑꯩꯒꯤ ꯑꯅꯩꯕ ꯑꯍꯥꯟꯕꯗ ꯃꯌꯥꯝ ꯑꯣꯛ ꯁꯦꯝꯕꯁꯦ ꯁꯨꯃꯥꯏꯅ ꯒ꯭ꯌꯥꯁ ꯃꯊꯛꯇꯅꯤ ꯈꯪꯗꯦ ꯑꯗꯨꯒ ꯁꯤꯡꯒꯤ ꯂꯩꯔꯪ ꯃꯊꯛꯇꯅꯤ ꯈꯪꯗꯦ ꯐꯖꯅ ꯌꯥꯏꯊꯣꯛꯄꯤꯔꯣ ꯁꯨꯃꯥꯏꯅ ꯍꯥꯟꯅ ꯐꯖꯅ ꯌꯥꯏꯊꯣꯛꯄꯤꯔꯒ ꯈꯤꯇꯪ ꯀꯥꯕꯣꯛ ꯀꯥꯕꯣꯛ ꯃꯥꯏ ꯃꯁꯜ ꯀꯩꯀꯩꯁꯤꯡꯁꯦ ꯀꯦꯞꯁꯨꯜ ꯀꯩꯀꯩꯁꯤꯡꯁꯦ ꯊꯥꯎ ꯀꯩꯀꯩꯗꯣ ꯃꯔꯣꯟ ꯑꯃ ꯂꯣꯏ ꯊꯣꯛꯍꯟꯈꯤꯕ ꯍꯥꯏꯇꯥꯔꯦ ꯌꯥꯏꯊꯣꯛꯑꯒꯀꯣ ꯃꯔꯣꯟ ꯑꯃ ꯁꯨꯃꯥꯏꯅ ꯍꯥꯟꯅ ꯌꯥꯏꯊꯣꯛꯄꯤꯔꯣ ꯃꯌꯥꯝ ꯁꯤ ꯂꯩꯔꯦ ꯌꯥꯏꯕ ꯂꯣꯏꯔꯦꯀꯣ ꯃꯌꯥꯝ ꯁꯤ ꯀꯨꯀꯔꯗ ꯃꯔꯣꯟ ꯑꯃꯅꯤ ꯀꯥꯝꯊꯣꯛꯑꯒ ꯑꯗꯨꯒ ꯑꯃꯨꯛ ꯉꯧꯗꯣꯏꯅꯦ ꯃꯌꯥꯝ ꯅꯞ ꯅꯞ ꯂꯥꯎ ꯌꯥꯏ ꯌꯥꯏ ꯃꯌꯥꯝꯁꯤ ꯐꯖꯅ ꯆꯥꯝꯊꯣꯛꯑꯒ ꯀꯨꯀꯔꯗ ꯍꯥꯞꯆꯤꯟꯒꯗꯧꯅꯦ ꯐꯨꯠꯄꯒꯤ ꯃꯌꯥꯝ ꯐꯨꯠꯄꯗꯀꯣ ꯑꯗꯨꯃꯥꯏꯅ ꯁꯥ ꯐꯨꯠꯄꯁꯤꯗ ꯁꯤꯡ ꯑꯁꯨꯕ ꯈꯔ ꯑꯃ ꯍꯥꯞꯄꯤꯒꯅꯤ ꯃꯆꯨ ꯈꯤꯇꯪ ꯑꯃ ꯆꯥꯏꯁꯤꯟꯕꯤꯔꯅꯤ ꯃꯌꯥꯝꯁꯦ ꯑꯗꯨꯒ ꯏꯁꯤꯡ ꯈꯔ ꯍꯩꯖꯤꯟꯕꯤꯔꯅꯤ ꯉꯧꯕ ꯍꯥꯏꯗꯤ ꯊꯥꯎ ꯍꯥꯞꯇꯕꯤꯗ ꯑꯗꯨꯝ ꯉꯧꯗꯣꯏꯅꯤ ꯐꯨꯠꯄ ꯂꯣꯏꯔꯦ ꯃꯌꯥꯝꯀꯣ ꯁꯤꯁꯦ ꯍꯩꯗꯣꯛꯑꯒ ꯐꯖꯅ ꯈꯥꯡꯗ ꯑꯃꯨꯛ ꯉꯧꯔꯒꯦ ꯃꯌꯥꯝ ꯐꯨꯠꯄ ꯂꯣꯏꯔꯦ ꯃꯌꯥꯝ ꯐꯨꯠꯄ ꯂꯣꯏꯔꯒ ꯈꯥꯡꯗ ꯍꯩꯗꯣꯛꯆꯔꯦ ꯁꯤꯁꯦ ꯑꯃꯨꯛ ꯍꯧꯖꯤꯛ ꯉꯧꯗꯣꯏꯅꯦ ꯃꯌꯥꯝ ꯐꯖꯅ ꯁꯤ ꯂꯩꯔꯦꯀꯣ ꯃꯌꯥꯝ ꯄꯣꯠꯁꯦ ꯑꯃꯅꯤ ꯊꯥꯎ ꯌꯥꯎꯕ ꯐꯖꯕ ꯑꯃꯅꯤ ꯈꯟꯗꯣꯛꯑꯒ ꯊꯥꯎ ꯂꯧꯊꯣꯛꯑꯒ ꯑꯗꯨꯝ ꯉꯧꯗꯣꯏꯅꯤ ꯊꯥꯎ ꯌꯥꯝꯅ ꯍꯥꯞꯄꯔꯣꯏꯗꯧꯕꯅꯤ ꯃꯌꯥꯝꯁꯤ ꯌꯥꯁꯜꯂꯦ ꯊꯥꯎꯁꯦ ꯂꯧꯊꯣꯛꯑꯦ ꯈꯔ ꯑꯗꯨꯝ ꯌꯥꯝꯗꯤ ꯊꯣꯛꯈ꯭ꯔꯦ ꯉꯁꯥꯏꯗꯒꯤ ꯊꯥꯎ ꯂꯧꯊꯣꯛꯄ ꯀꯩꯅꯣ ꯇꯧꯔꯕꯅꯤꯅ ꯂꯣꯏꯁꯤꯜꯂꯦ ꯊꯥꯎꯁꯦ ꯑꯗꯨꯅ ꯁꯤꯗ ꯃꯔꯣꯏꯗꯣ ꯉꯧꯔꯒ ꯑꯃꯨꯛ ꯃꯌꯥꯝ ꯊꯥꯎꯁꯦ ꯀꯠꯊꯔꯒ
मचल खरा सिंगना सा हापचल्लेंगे kupsal lah kupsal agak sambar na makum handoga okai ga mereka crispy ko kami ini nanti oke masai khutpada yawa mahi duni ko mama do mathaki thau jingdo chithokhaga mahi do hapan danga kan masawan de matam len de nguk salaga moroli to picture lena ये मोरो टेक कर पानी का Karena ada wacang gitu. Dunia kenal media mentasar. Ibani, Robinson Ibani, ngang này. Man. Làm xí mấy cái nó còn có ngô bộ xa về à mấy giờ ní đã cửa mình có hấp gì còn có đấy làm rồi sẽ lấy mà ngô quay đi mà hao cần đen á sẽ được ra lòng ra đấy đây rồi ra cả hấp gì á làm xí đây đấy ngô bơ xa kia mà ngô bơ lồi đấy nên là mấy khram hấp chân rồi ngô bơ hấp cần nó vậy
Sino mahi hapa lấy đấy, không có nổi. Lào cái không lắm đấy mẹ. Cha cái không được hạt thở rồi cái. Cha mà tăng cái đuôi của chú lên rồi kìa, cha lên được rồi. Mẹ em nói xe lẽ, chắc cha ra kìa, chắc cha bây giờ đi áo là rồi kìa. Đang hạt thở rồi kìa juga. Cha bây giờ đi rồi kìa, cha bây giờ pun mengajar tao mi áo rồi đó. Ai beli ni tak ni. Phải rồi xe lẽ kìa. Nha. Sao mình tăng cháu hôm tân sau. Satu lo kalau tak. Sao có đâu. Thôi tao thì sao cũng em ngoài tao vậy. Mà sao có lời gì. Sao. Thì tôi salad lấy đấy. Mai sada. Rồi sẽ là cái mềm sai được. Thân video đó thêm là xin try lotion. Thank you.